ꯂꯈꯤꯄꯨꯔ ꯑꯣꯟꯂꯥꯏꯟꯅ ꯄꯨꯊꯣꯛꯆꯕ ꯑꯥꯒꯁꯀꯤ 13, ꯏꯔꯥꯏ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯉꯁꯤ ꯑꯥꯒꯁꯀꯤ ꯇꯥꯡ 13, ꯃꯅꯤꯄꯨꯔ ꯑꯃꯁꯨꯡ ꯃꯄꯥꯟ ꯃꯅꯤꯄꯨꯔꯒꯤ ꯃꯐꯝ ꯃꯐꯝꯗ ꯑꯊꯧꯕꯁꯤꯡꯒꯤ ꯅꯨꯃꯤꯠ ꯄꯥꯡꯊꯣꯛꯅꯔꯤ꯫ ꯕꯔꯥꯛ ꯇꯝꯄꯥꯛꯀꯤ ꯃꯐꯝ ꯃꯐꯝꯗꯁꯨ ꯉꯁꯤ ꯑꯊꯧꯕꯁꯤꯡꯒꯤ ꯃꯐꯝꯗ ꯍꯩꯀꯠ ꯂꯩꯀꯠ ꯇꯝꯂꯤ꯫ ꯒꯧꯍꯥꯇꯤꯗ ꯄꯥꯡꯊꯣꯛꯈꯤꯕ ꯆꯤꯡ ꯂꯦꯝꯂꯕ ꯊꯧꯔꯝ ꯑꯃꯗ ꯇꯣꯀꯤꯌꯣ ꯑꯣꯂꯤꯝꯄꯤꯛꯇ ꯁꯦꯟꯖꯦꯡꯒꯤ ꯇꯀꯃꯥꯟ ꯂꯧꯔꯛꯈ꯭ꯔꯕꯤ ꯂꯚꯂꯤꯅꯥ ꯕꯣꯔꯒꯣꯍꯥꯏꯕꯨ ꯇꯔꯥꯝꯅ ꯑꯣꯛꯈ꯭ꯔꯦ꯫ ꯖꯣꯔꯥꯒꯨꯜ ꯌꯨꯊ ꯑꯣꯔꯒꯅꯥꯏꯖꯦꯁꯟ ꯑꯃꯁꯨꯡ ꯂꯧꯃꯤ ꯂꯨꯞ ꯑꯁꯥꯝꯅ ꯁꯤꯜ ꯂꯥꯡꯗꯨꯅ ꯂꯧ ꯂꯤꯡꯕ ꯍꯤꯗꯥꯟꯅꯕꯒꯤ ꯊꯧꯔꯝ ꯄꯥꯡꯊꯣꯛꯈ꯭ꯔꯦ꯫ ꯑꯁꯥꯝꯗꯁꯨ ꯅꯦꯆꯔꯣꯄꯦꯊꯤ ꯄ꯭ꯔꯦꯛꯇꯤꯁꯅꯔꯁ ꯔꯦꯖꯤꯁꯇ꯭ꯔꯦꯁꯟ ꯕꯣꯔꯗ ꯑꯃ ꯁꯦꯝꯕꯤꯅꯕ ꯇꯛꯁꯤꯟꯈ꯭ꯔꯦ꯫ ꯑꯥꯒꯁꯀꯤ 13, 14 ꯑꯃꯁꯨꯡ 16ꯇ ꯚꯣꯂꯨꯟꯇꯔꯤ ꯕ꯭ꯂꯗ ꯗꯣꯅꯦꯁꯟ ꯄꯥꯡꯊꯣꯛꯂꯒꯅꯤ ꯑꯃꯁꯨꯡ ꯑꯁꯥꯝꯗ ꯉꯔꯥꯡ ꯅꯧꯅ ꯃꯤꯑꯣꯏ 935ꯒꯤ ꯃꯁꯥꯗ ꯀꯣꯚꯤꯗꯀꯤ ꯑꯅꯧꯕ ꯀꯦꯁ ꯊꯦꯡꯅꯈ꯭ꯔꯦ꯫ ꯂꯥꯏꯆꯠ ꯑꯁꯤꯅ ꯄꯣꯖꯤꯇꯤꯚ ꯑꯣꯏꯕꯒꯤ ꯆꯥꯡ ꯆꯥꯗ 0.84 ꯑꯣꯏꯔꯤ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯑꯦꯡꯂꯣ ꯃꯅꯤꯄꯨꯔ ꯋꯥꯔꯗ ꯃꯇꯝ ꯑꯗꯨꯒꯤ ꯃꯩꯇꯩ ꯏꯄꯥ ꯏꯄꯨꯁꯤꯡꯅ ꯃꯔꯩꯕꯥꯛ ꯃꯖꯥꯇꯤꯒꯤꯗꯃꯛ ꯊꯋꯥꯏꯅ ꯄꯣꯟꯊꯥ ꯄꯤꯈꯤꯕ ꯅꯨꯃꯤꯠ ꯃꯥꯂꯦꯝꯗ ꯉꯁꯤ ꯐꯥꯎꯕ ꯅꯤꯡꯁꯤꯡꯅꯔꯤ꯫ ꯕ꯭ꯔꯤꯇꯤꯁꯀꯤ ꯃꯥꯌꯣꯛꯇ ꯂꯥꯜ ꯍꯧꯏ ꯍꯥꯏꯔꯗꯨꯅ ꯃꯅꯤꯄꯨꯔꯒꯤ ꯖꯨꯕꯔꯥꯖ ꯇꯤꯀꯦꯟꯗ꯭ꯔꯖꯤꯠ ꯑꯃꯁꯨꯡ ꯊꯪꯒꯥꯜ ꯖꯦꯅꯔꯦꯜꯕꯨ ꯐꯥꯔꯒ ꯑꯥꯒꯁ 13ꯒꯤ ꯌꯥꯆꯪꯂꯛꯄ ꯃꯇꯝꯗ ꯃꯇꯝ ꯑꯗꯨꯒꯤ ꯐꯩꯗꯥꯄꯨꯡ, ꯍꯧꯖꯤꯛꯅ ꯕꯤꯔ ꯇꯤꯀꯦꯟꯗ꯭ꯔꯖꯤꯠ ꯄꯥꯔꯛ ꯍꯥꯏꯅ ꯈꯪꯅꯔꯤꯕ ꯃꯐꯝ ꯑꯁꯤꯃꯛꯇꯗ ꯐꯥꯁꯤ ꯇꯧꯗꯨꯅ ꯍꯥꯠꯈꯤ꯫ ꯃꯔꯩꯕꯥꯛꯀꯤ ꯅꯤꯡꯇꯝꯕ ꯍꯟꯖꯤꯟꯅꯕꯒꯤ ꯂꯥꯟꯐꯝꯗ ꯊꯋꯥꯏꯅ ꯄꯣꯟꯊꯥ ꯄꯤꯈꯤꯕ ꯅꯨꯃꯤꯠ ꯑꯁꯤꯕꯨ ꯅꯤꯡꯁꯤꯡꯗꯨꯅ ꯉꯁꯤ ꯑꯥꯒꯁꯀꯤ 13, ꯃꯅꯤꯄꯨꯔ ꯑꯃꯁꯨꯡ ꯃꯄꯥꯟ ꯃꯅꯤꯄꯨꯔꯒꯤ ꯃꯐꯝ ꯃꯐꯝꯗ ꯑꯊꯧꯕꯁꯤꯡꯒꯤ ꯅꯨꯃꯤꯠ ꯍꯥꯏꯗꯨꯅ ꯊꯧꯔꯝ ꯄꯥꯡꯊꯣꯛꯅꯔꯤ꯫ ꯕꯔꯥꯛ ꯇꯝꯄꯥꯛꯀꯤ ꯃꯐꯝ ꯃꯐꯝꯗꯁꯨ ꯉꯁꯤ ꯑꯊꯧꯕꯁꯤꯡꯒꯤ ꯃꯐꯝꯗ ꯍꯩꯀꯠ ꯂꯩꯀꯠ ꯇꯝꯅꯔꯤ꯫ ꯃꯩ ꯍꯧꯔꯦ꯫ ꯆꯥꯛꯂꯛꯂꯦ ꯃꯩꯔꯤꯁꯦ ꯂꯥꯎꯅ ꯈꯣꯡꯅ, ꯆꯥꯛꯂꯛꯂꯦ ꯃꯩꯔꯤꯁꯦ ꯂꯥꯎꯅ ꯈꯣꯡꯅ꯫ ꯈꯣꯡꯂꯦꯟꯕꯤ ꯀꯥꯞꯊꯣꯛꯂꯣꯅꯦ꯫ ꯈꯥꯝꯕꯤ ꯃꯩ ꯀꯜꯍꯧꯔꯣꯅꯦ꯫ ꯄꯥꯔꯤ ꯏꯃꯨꯡ ꯁꯥꯃꯨ ꯄꯥꯡꯒꯜ ꯃꯁꯥ, ꯄꯥꯔꯤ ꯏꯃꯨꯡ ꯁꯥꯃꯨ ꯄꯥꯡꯒꯜ ꯃꯁꯥ꯫ ꯅꯨꯡꯊꯤꯜꯗ ꯒꯧꯍꯥꯇꯤꯗ ꯄꯥꯡꯊꯣꯛꯈꯤꯕ ꯆꯤꯡꯂꯦꯝꯂꯕ ꯊꯧꯔꯝ ꯑꯃꯗ ꯑꯁꯥꯝ ꯂꯩꯉꯥꯛꯀꯤ ꯃꯥꯏꯀꯩꯗꯒꯤ ꯇꯣꯀꯤꯌꯣ ꯑꯣꯂꯦꯝꯄꯤꯛꯇ ꯕꯣꯛꯁꯤꯡ ꯃꯁꯥꯟꯅꯗ ꯁꯦꯟꯖꯦꯡꯒꯤ ꯇꯀꯃꯥꯟ ꯂꯧꯔꯛꯈ꯭ꯔꯕꯤ ꯂꯚꯂꯤꯅꯥ ꯕꯣꯔꯒꯣꯍꯥꯏꯕꯨ ꯇꯔꯥꯝꯅ ꯑꯣꯛꯈ꯭ꯔꯦ꯫ ꯊꯧꯔꯝꯗ ꯑꯁꯥꯝꯒꯤ ꯆꯤꯐ ꯃꯤꯅꯤꯁꯇꯔ ꯗꯥꯛꯇꯔ ꯍꯤꯃꯟꯇ ꯕꯤꯁ꯭ꯋ ꯁꯔꯃꯅ ꯂꯚꯂꯤꯅꯥꯗ ꯂꯨꯄꯥ ꯀꯣꯇꯤ 1 ꯈꯨꯠꯁꯤꯟꯅꯈ꯭ꯔꯦ꯫ ꯃꯁꯤꯒꯤꯁꯨ ꯃꯊꯛꯇ ꯍꯧꯖꯤꯛꯇꯒꯤ ꯍꯧꯔꯒ ꯄꯦꯔꯤꯁ ꯑꯣꯂꯦꯝꯄꯤꯛ ꯐꯥꯎꯕꯗ ꯊꯥꯒꯤ ꯑꯣꯏꯅ ꯂꯨꯄꯥ ꯂꯥꯈ 1 ꯇꯧꯗꯨꯅ ꯁ꯭ꯀꯣꯂꯥꯔꯁꯤꯞ ꯄꯤꯒꯗꯧꯔꯤ꯫ ꯑꯁꯣꯝꯗ ꯂꯚꯂꯤꯅꯥ ꯕꯣꯔꯒꯣꯍꯥꯏꯗ ꯔꯥꯖ꯭ꯌ ꯄꯨꯂꯤꯁꯀꯤ DSP ꯔꯦꯡꯛꯀꯤ ꯐꯝ ꯄꯤꯈ꯭ꯔꯦ꯫ ꯑꯁꯥꯝ ꯂꯩꯉꯥꯛꯅ ꯂꯚꯂꯤꯅꯥꯒꯤ ꯄꯣꯛꯅꯐꯝ ꯂꯝꯗꯝ ꯒꯣꯂꯥꯘꯥꯠ ꯖꯤꯂꯥꯒꯤ ꯁꯣꯔꯨꯄꯥꯊꯔꯗ ꯁ꯭ꯄꯣꯔꯠꯁ ꯀꯝꯄ꯭ꯂꯦꯛꯁ ꯑꯃ ꯂꯨꯄꯥ ꯀꯣꯇꯤ 25 ꯆꯪꯅ ꯁꯥꯒꯗꯧꯔꯤ꯫ ꯑꯁꯤꯇ ꯅꯠꯇꯅ ꯒꯧꯍꯥꯇꯤꯒꯤ ꯃꯅꯨꯡ ꯆꯟꯕꯗ ꯂꯩꯕ ꯂꯝꯕꯤ ꯑꯃ ꯂꯚꯂꯤꯅꯥꯒꯤ ꯃꯤꯡꯗ ꯊꯣꯜꯂꯒꯅꯤ ꯍꯥꯏꯈ꯭ꯔꯦ꯫ ꯃꯍꯥꯛꯄꯨ ꯇꯥꯛꯄꯤ ꯇꯝꯕꯤꯔꯛꯈꯤꯕ ꯀꯣꯆ ꯃꯉꯥꯗ ꯑꯁꯥꯝ ꯂꯩꯉꯥꯛꯀꯤ ꯃꯥꯏꯀꯩꯗꯒꯤ ꯂꯨꯄꯥ ꯂꯥꯈ 10 ꯇꯧꯗꯨꯅꯁꯨ ꯄꯤꯔꯒꯅꯤ ꯍꯥꯏꯅ ꯆꯤꯐ ꯃꯤꯅꯤꯁꯇꯔꯅ ꯐꯣꯡꯗꯣꯛꯈꯤ꯫ ꯀꯁꯥꯔ ꯖꯤꯂꯥꯒꯤ ꯖꯣꯔꯥꯈꯨꯜ ꯈꯨꯡꯒꯪꯗ ꯖꯣꯔꯥꯈꯨꯜ ꯌꯨꯊ ꯑꯣꯔꯒꯅꯥꯏꯖꯦꯁꯟ ꯑꯃꯁꯨꯡ ꯂꯧꯃꯤ ꯂꯨꯞ ꯑꯁꯥꯝꯅ ꯁꯤꯜ ꯂꯥꯡꯗꯨꯅ ꯂꯧ ꯂꯤꯡꯕ ꯍꯤꯗꯥꯟꯅꯕꯒꯤ ꯊꯧꯔꯝ ꯑꯃ ꯑꯥꯒꯁꯀꯤ 12 ꯌꯨꯝꯁꯀꯩꯁ ꯅꯨꯃꯤꯠꯇ ꯄꯥꯡꯊꯣꯛꯈ꯭ꯔꯦ꯫ ꯂꯧ ꯐꯖꯅꯁꯨ ꯂꯤꯡꯕ ꯑꯗꯨꯒ ꯌꯥꯡꯅꯁꯨ ꯂꯤꯡꯕꯒꯤ ꯍꯤꯗꯥꯟꯅꯕ ꯑꯁꯤ ꯀꯨꯝ ꯑꯁꯤꯒꯤ ꯑꯣꯏꯅ ꯂꯧꯃꯤ ꯂꯨꯞ ꯑꯁꯥꯝꯅ ꯁꯤꯟꯕ ꯑꯅꯤꯁꯨꯕꯅꯤ꯫ ꯍꯤꯗꯥꯟꯅꯕ ꯑꯁꯤ ꯍꯦꯟꯔꯤ ꯃꯥꯔꯇꯤꯟ ꯏꯟꯁꯇꯤꯇ꯭ꯌꯨꯠ ꯍꯥꯏꯗ꯭ꯔꯕꯥꯗꯀꯤ ꯃꯥꯏꯀꯩꯗꯒꯤ ꯃꯇꯦꯡ ꯄꯥꯡꯂꯛꯈꯤ꯫ ꯍꯤꯗꯥꯟꯅꯕ ꯑꯁꯤꯗ ꯊꯤꯡꯅꯥꯝ ꯅꯟꯗꯔꯥꯅꯤꯅ ꯂꯨꯆꯤꯡꯕ ꯃꯤꯑꯣꯏ ꯃꯉꯥꯒꯤ ꯒ꯭ꯔꯨꯞꯅ ꯑꯍꯥꯟꯕ ꯃꯅꯥ, M ꯕꯤꯅꯣꯗꯤꯅꯤꯅ ꯂꯨꯆꯤꯡꯕ ꯑꯃꯁꯨꯡ M ꯏꯕꯦꯝꯆꯥꯅ ꯂꯨꯆꯤꯡꯕ ꯒ꯭ꯔꯨꯞ ꯑꯃꯅ ꯑꯅꯤꯁꯨꯕ, ꯑꯗꯨꯒ ꯈꯦꯇ꯭ꯔꯤꯃꯌꯨꯝ ꯕꯤꯅꯥꯇꯣꯝꯕꯤꯅ ꯂꯨꯆꯤꯡꯕ ꯒ꯭ꯔꯨꯞꯅ ꯑꯍꯨꯝꯁꯨꯕ ꯃꯅꯥ ꯐꯪꯈꯤ꯫ ꯄꯟꯕ ꯌꯥꯏ, ꯑꯍꯥꯟꯕ ꯃꯅꯥ ꯐꯪꯈꯤꯕ ꯒ꯭ꯔꯨꯞ ꯑꯁꯤꯗ ꯆꯍꯤ 71, 65 ꯑꯃꯗꯤ ꯆꯍꯤ 55 ꯁꯨꯔꯕꯤ ꯏꯃꯥꯁꯤꯡ ꯌꯥꯎꯔꯤ꯫ ꯃꯅꯥ ꯌꯦꯟꯊꯣꯛꯄꯒꯤ ꯊꯧꯔꯝꯗ ꯌꯥꯡꯂꯦꯝ ꯒꯧꯔꯀꯨꯃꯥꯔ, ꯌꯨꯔꯦꯝꯕꯝ ꯌꯃꯨꯅꯥ, ꯄ꯭ꯔꯦꯁꯤꯗꯦꯟꯠ ꯂꯧꯃꯤ ꯂꯨꯞ ꯑꯁꯥꯝ, RK ꯏꯕꯨꯡꯉꯣꯁꯅꯥ, ꯄ꯭ꯔꯦꯁꯤꯗꯦꯟꯠ ꯖꯣꯔꯥꯈꯨꯜ ꯌꯨꯊ ꯑꯣꯔꯒꯅꯥꯏꯖꯦꯁꯟ, ꯈꯦꯇ꯭ꯔꯤꯃꯌꯨꯝ ꯗꯦꯕꯥꯁꯤꯁ, ꯊꯤꯡꯅꯥꯝ ꯎꯠꯇꯣꯝꯅꯆꯤꯡꯕ ꯃꯤꯑꯣꯏꯁꯤꯡꯅ ꯁꯔꯨꯛ ꯌꯥꯈꯤ꯫ ꯁꯔꯨꯛ ꯌꯥꯈꯤꯕ ꯈꯦꯇ꯭ꯔꯤꯃꯌꯨꯝ ꯚꯥꯏꯒꯕꯇꯤꯅ ꯍꯥꯏ, ꯑꯩꯈꯣꯏꯅ ꯆꯍꯤ 71 ꯁꯨꯔꯕꯁꯨ ꯉꯁꯤꯒꯤ ꯍꯤꯗꯥꯟꯅꯕ ꯑꯁꯤ ꯌꯥꯎꯗꯕ ꯌꯥꯗꯦ꯫ ꯂꯧꯃꯤ ꯂꯨꯞꯅ ꯄꯥꯏꯈꯠꯂꯛꯂꯤꯕ ꯄ꯭ꯔꯣꯒ꯭ꯔꯥꯝ ꯑꯁꯤ ꯑꯩꯈꯣꯏꯒꯤ ꯇꯨꯡꯒꯤ ꯏꯆꯥ ꯏꯁꯨꯁꯤꯡꯒꯤꯗꯃꯛ ꯈꯜꯂꯒ ꯂꯧꯐꯝ ꯀꯟꯅꯅꯕ, ꯏꯁꯥꯒꯤ ꯆꯤꯟꯖꯥꯛ ꯄꯨꯊꯣꯛꯅꯕ ꯑꯃꯁꯨꯡ ꯍꯧꯔꯛꯂꯤꯕ ꯅꯍꯥꯔꯣꯜꯁꯤꯡꯕꯨ ꯂꯧꯎ ꯁꯤꯡꯎꯕꯒꯤ ꯂꯝꯕꯤ ꯑꯩꯈꯣꯏꯅ ꯇꯥꯛꯅꯕꯒꯤꯅꯤ ꯍꯥꯏꯈꯤ꯫ ꯅꯠꯇ꯭ꯔꯕꯗꯤ ꯏꯄꯥ ꯏꯄꯨꯅ ꯊꯝꯂꯝꯂꯤꯕ ꯂꯧꯐꯝꯁꯤꯡ ꯑꯁꯤ ꯑꯇꯣꯞꯄ ꯖꯥꯇꯤꯅ ꯂꯧꯁꯤꯟꯈ꯭ꯔꯒꯅꯤ ꯍꯥꯏꯕꯒꯤ ꯃꯤꯄꯥꯏꯕ ꯐꯥꯎꯏ ꯍꯥꯏꯈꯤ꯫ ꯑꯩꯈꯣꯏꯅ ꯑꯩꯈꯣꯏꯅ ꯉꯁꯤ ꯂꯧꯕꯨꯛꯇ ꯀꯨꯝꯗꯕ ꯇꯥꯔꯗꯤ ꯑꯇꯣꯞꯄ ꯖꯥꯇꯤꯅ ꯀꯨꯝꯁꯜꯂꯛꯇꯅ ꯀꯨꯝꯁꯜꯂꯛꯑꯦ꯫ ꯑꯗꯨꯕꯨ ꯑꯩꯈꯣꯏꯒꯤ ꯃꯩꯇꯩꯒꯤ ꯖꯥꯇꯤꯅ ꯀꯨꯝꯗ꯭ꯔꯦ꯫ ꯆꯥꯀ꯭ꯔꯤꯅꯤ, ꯃꯆꯥ ꯃꯁꯨ ꯂꯥꯏꯔꯤꯛ ꯇꯝꯕꯅꯤ ꯍꯥꯏꯗꯅ ꯃꯄꯥꯟ ꯊꯣꯛꯈ꯭ꯔꯦ꯫ ꯑꯁꯨꯕ ꯑꯂꯩꯕ ꯈꯔꯁꯤꯅ ꯑꯩꯈꯣꯏꯕꯨ ꯆꯔꯤ ꯆꯥꯔꯒ ꯁꯨꯔꯒ ꯍꯤꯡꯒꯗꯒꯦ ꯍꯥꯏꯗꯅ ꯉꯁꯤ ꯑꯩꯈꯣꯏꯅ ꯃꯨꯊꯠꯈ꯭ꯔꯗꯒꯦ ꯍꯥꯏꯗꯅ ꯑꯩꯈꯣꯏꯕꯨ ꯃꯥꯡꯗꯅꯕ ꯍꯥꯏꯗꯅ, ꯀꯩꯅꯣ ꯇꯧꯗꯅꯕ ꯍꯥꯏꯗꯅ, ꯁꯨꯅꯕ ꯍꯥꯏꯗꯅ ꯅꯍꯥꯔꯣꯟꯕꯨꯁꯨ ꯑꯩꯈꯣꯏꯅ ꯁꯧꯒꯠꯆꯩ꯫ ꯁꯧꯒꯠꯆꯗꯅ ꯊꯋꯥꯏ ꯌꯥꯎꯅꯕ ꯍꯥꯏꯗꯅ ꯑꯩꯈꯣꯏ ꯆꯍꯤ 70 ꯀꯨꯝꯊꯖꯔꯛꯏꯕꯅꯤ꯫ ꯑꯋꯥ ꯑꯅꯥ ꯊꯤꯗꯅ꯫ 72, 3 ꯁꯨꯕ ꯑꯩꯈꯣꯏꯅꯕꯨ ꯂꯧꯕꯨꯛ ꯀꯨꯝꯕ ꯁꯨꯝꯃꯣꯏ ꯅꯠꯇꯦ꯫ ꯑꯗꯨ ꯅꯍꯥꯔꯣꯟꯕꯨ ꯁꯧꯒꯠꯅꯕ ꯍꯥꯏꯕꯒꯤ ꯊꯋꯥꯏ ꯌꯥꯎꯅꯕ ꯍꯥꯏꯗꯅ ꯀꯨꯝꯃꯛꯏꯕꯅꯤ꯫ ꯃꯅꯥ ꯄꯤꯕꯒꯤ ꯊꯧꯔꯝꯗ ꯂꯧꯃꯤ ꯂꯨꯞ ꯑꯁꯥꯝꯒꯤ ꯁꯦꯀ꯭ꯔꯦꯇꯔꯤ ꯑꯁꯥꯡꯕꯝ ꯁꯣꯄꯣꯟꯅ ꯍꯤꯗꯥꯟꯅꯕꯒꯤ ꯄ꯭ꯔꯣꯒ꯭ꯔꯥꯝ ꯑꯁꯤ ꯊꯋꯥꯏ ꯌꯥꯎꯅ ꯖꯣꯔꯥꯈꯨꯜꯒꯤ ꯃꯤꯌꯥꯝ ꯑꯃꯁꯨꯡ ꯖꯣꯔꯥꯈꯨꯜ ꯌꯨꯊ ꯑꯣꯔꯒꯅꯥꯏꯖꯦꯁꯟꯒꯤ ꯃꯦꯝꯕꯔꯁꯤꯡꯅ ꯁꯤꯟ ꯂꯥꯡꯕꯒꯤꯗꯃꯛ ꯊꯥꯒꯠ ꯋꯥꯍꯩ ꯐꯣꯡꯗꯣꯛꯄꯒ ꯂꯣꯏꯅꯅ ꯃꯅꯤꯄꯨꯔꯤ ꯖꯥꯇꯤꯅ ꯂꯧꯐꯝꯗ ꯄꯣꯟꯊꯥ ꯑꯣꯏꯕ ꯁꯦꯟꯃꯤꯠꯂꯣꯟ ꯁꯦꯝꯒꯠꯂꯕꯇꯗ ꯑꯩꯈꯣꯏꯒꯤ ꯂꯧꯐꯝ ꯀꯟꯕ ꯉꯝꯒꯅꯤ ꯍꯥꯏꯈꯤ꯫ ꯑꯩꯈꯣꯏꯒꯤ ꯅꯍꯥꯔꯣꯜꯁꯤꯡꯅ ꯂꯧꯃꯤ ꯑꯣꯏꯕꯗꯒꯤ ꯍꯦꯟꯗꯣꯛꯇꯨꯅ ꯑꯦꯒ꯭ꯔꯣ ꯑꯦꯟꯇꯔꯄ꯭ꯔꯦꯅ꯭ꯌꯣꯔ ꯑꯣꯏꯕ ꯉꯝꯂꯕꯇꯗ ꯁꯦꯟꯃꯤꯠꯂꯣꯟ ꯃꯇꯤꯛ ꯆꯥꯕ ꯈꯨꯟꯅꯥꯏ ꯑꯃ ꯁꯦꯝꯕ ꯉꯝꯒꯅꯤ ꯍꯥꯏꯈꯤ꯫ ꯇꯥ ꯂꯩꯕ ꯂꯝꯁꯤꯗꯤ ꯀꯟꯕ ꯉꯝꯃꯣꯏꯕ꯫ ꯑꯗꯨ ꯇꯥꯔꯗꯤ ꯂꯝꯁꯦ ꯁꯤꯖꯤꯟꯅꯕ ꯇꯥꯕ꯫ ꯂꯝꯁꯦ ꯁꯤꯖꯤꯟꯅ ꯇꯥꯔꯗꯤ ꯑꯩꯈꯣꯏ ꯂꯧ ꯁꯨꯕ ꯇꯥꯕ꯫ ꯐꯔꯦ, ꯀꯅꯥꯒꯨꯝꯕꯅ ꯂꯧ ꯁꯨꯕ ꯌꯥꯏ, ꯅꯠꯇ꯭ꯔꯒ ꯂꯝꯗꯣ ꯑꯇꯣꯞꯄ ꯂꯧ ꯅꯠꯇꯕ ꯉꯥꯅꯨ ꯂꯣꯏꯕ, ꯌꯦꯟ ꯂꯣꯏꯕ, ꯅꯠꯇ꯭ꯔꯒ ꯑꯣꯛ ꯂꯣꯏꯕꯁꯨ ꯍꯧꯖꯤꯛ ꯃꯌꯥꯝ ꯇꯧꯅꯔꯤ, ꯅꯠꯇ꯭ꯔꯒ ꯑꯩꯈꯣꯏꯒꯤ ꯐ꯭ꯔꯨꯠ ꯒꯥꯔꯗꯦꯟ ꯑꯣꯏꯕ ꯌꯥꯏ, ꯐ꯭ꯂꯥꯋꯔ ꯒꯥꯔꯗꯦꯟ ꯑꯣꯏꯕ ꯌꯥꯏ꯫ ꯑꯗꯨꯅ ꯂꯧ ꯁꯨꯕ ꯍꯥꯏꯕꯗ ꯑꯩꯈꯣꯏꯒꯤ ꯐꯧ ꯊꯥꯕꯁꯤꯗ ꯂꯧ ꯅꯠꯇꯦ, ꯇꯧꯕ ꯌꯥꯕ ꯊꯕꯛ ꯃꯌꯥꯝ ꯂꯩ꯫ ꯑꯗꯣ ꯑꯩꯈꯣꯏꯅ ꯑꯩꯈꯣꯏꯒꯤ ꯂꯧꯐꯝꯁꯦ ꯁꯦꯝ ꯁꯥꯗꯅ ꯀꯔꯤꯒꯨꯝꯕ ꯗꯦꯕꯂꯞ ꯇꯧ ꯇꯥꯔꯗꯤ ꯑꯩꯒꯤ ꯂꯝꯁꯤꯁꯨ ꯃꯃꯜ ꯍꯦꯟꯒꯠꯂꯛꯀꯅꯤ, ꯅꯝꯕꯔ 1꯫ ꯑꯩꯈꯣꯏ ꯃꯔꯛꯇ ꯂꯩꯔꯤꯕ ꯊꯕꯛ ꯐꯪꯗꯕꯒꯤ ꯁꯃꯁ꯭ꯌꯥꯁꯨ ꯍꯦꯜꯂꯛꯀꯅꯤ, ꯐꯔꯛꯀꯅꯤ꯫ ꯑꯗꯨꯅ ꯑꯩꯈꯣꯏꯅ ꯂꯧꯃꯤ ꯂꯨꯞꯅ ꯊꯕꯛ ꯄꯤꯅꯤꯡꯕ ꯁꯤ ꯋꯥꯐꯝ ꯍꯥꯏ꯫ ꯂꯧꯃꯤ ꯑꯣꯏꯅꯗꯤ ꯑꯩꯈꯣꯏ ꯃꯄꯨꯡ ꯐꯥꯕ ꯁꯃꯥꯖ ꯑꯃꯗꯤ ꯑꯣꯏꯕ ꯉꯝꯃꯣꯏꯁꯦ꯫ ꯑꯩꯈꯣꯏꯁꯦ ꯍꯧꯖꯤꯛ ꯃꯇꯝꯗ ꯑꯦꯟꯇꯔꯄ꯭ꯔꯤꯅꯔ ꯍꯥꯏꯕ, ꯑꯦꯟꯇꯔꯄ꯭ꯔꯤꯅꯔ ꯍꯥꯏꯕꯗꯤ ꯃꯁꯥꯒꯤ ꯀꯝꯄꯅꯤ ꯑꯣꯏꯔꯛꯄ ꯈꯜꯂꯛ ꯇꯥꯕ꯫ ꯑꯁꯥꯝꯗꯁꯨ ꯅꯦꯆꯔꯣꯄꯦꯊꯤ ꯄ꯭ꯔꯦꯛꯇꯤꯁꯅꯔꯁ ꯔꯦꯖꯤꯁꯇ꯭ꯔꯦꯁꯟ ꯕꯣꯔꯗ ꯑꯃ ꯁꯦꯝꯕꯤꯅꯕ ꯀꯁꯥꯔ ꯗꯤꯁꯇ꯭ꯔꯤꯛ ꯇ꯭ꯔꯤꯅꯃꯨꯜ ꯀꯪꯒ꯭ꯔꯦꯁꯀꯤ ꯖꯦꯅꯔꯦꯜ ꯁꯦꯀ꯭ꯔꯦꯇꯔꯤ ꯗꯥꯛꯇꯔ ꯃꯥꯏꯃꯣꯝ ꯁꯥꯟꯇꯤꯀꯨꯃꯥꯔꯅ ꯀꯁꯥꯔꯒꯤ ꯗꯦꯄꯨꯇꯤ ꯀꯃꯤꯁꯅꯔꯒꯤ ꯈꯨꯠꯊꯥꯡꯗ ꯑꯥꯌꯨꯁꯀꯤ ꯃꯤꯅꯤꯁꯇꯔ ꯑꯣꯏꯔꯤꯕ ꯁ꯭ꯔꯤ ꯁꯔꯕꯥꯅꯟꯗ ꯁꯣꯅꯣꯋꯥꯜꯒꯤ ꯃꯐꯝꯗ ꯃꯦꯃꯣꯔꯦꯟꯗꯝ ꯑꯃ ꯊꯥꯈ꯭ꯔꯦ꯫ ꯃꯦꯃꯣꯔꯦꯟꯗꯝꯒꯤ ꯀꯣꯄꯤ ꯑꯃꯁꯨ ꯑꯁꯥꯝꯒꯤ ꯆꯤꯐ ꯃꯤꯅꯤꯁꯇꯔ ꯗꯥꯛꯇꯔ ꯍꯤꯃꯟꯇ ꯕꯤꯁ꯭ꯋ ꯁꯔꯃꯒꯤ ꯃꯐꯝꯗ ꯊꯥꯈꯤ꯫ ꯀꯔꯅꯥꯇꯛ, ꯀꯦꯔꯂꯥ, ꯑꯟꯙ꯭ꯔ ꯄ꯭ꯔꯗꯦꯁ, ꯃꯙ꯭ꯌ ꯄ꯭ꯔꯗꯦꯁ ꯑꯃꯗꯤ ꯋꯦꯁ ꯕꯦꯡꯒꯜꯅꯆꯤꯡꯕ ꯃꯐꯝꯁꯤꯡꯗ ꯕꯣꯔꯗ ꯁꯦꯝꯈꯤꯕ ꯂꯩꯈ꯭ꯔꯦ꯫ ꯃꯔꯝ ꯑꯗꯨꯅ ꯑꯁꯥꯝꯗꯁꯨ ꯕꯣꯔꯗ ꯑꯁꯤ ꯁꯦꯝꯕꯤꯅꯕ ꯋꯥꯀꯠ ꯆꯦꯔꯣꯜ ꯑꯁꯤ ꯄꯤꯁꯤꯟꯕꯅꯤ ꯍꯥꯏꯔꯤ꯫ ꯚꯥꯔꯠꯇ ꯑꯥꯌꯨꯁ, ꯑꯥꯌꯨꯔꯕꯦꯗꯥ, ꯌꯣꯒꯥ, ꯌꯨꯅꯥꯅꯤ, ꯁꯤꯗ꯭ꯙꯥ, ꯍꯣꯃꯤꯑꯣꯄꯦꯊꯤ, ꯌꯣꯒꯥ ꯑꯃꯗꯤ ꯅꯦꯆꯔꯣꯄꯦꯊꯤ ꯍꯥꯏꯕ ꯗꯤꯄꯥꯔꯠꯃꯦꯟꯠ ꯑꯁꯦ ꯅꯧꯅ ꯃꯤꯅꯤꯁꯇ꯭ꯔꯤ ꯑꯃ ꯁꯦꯝꯗꯨꯅ ꯏꯟꯗꯤꯌꯥꯒꯤ ꯑꯣꯏꯕ ꯇ꯭ꯔꯦꯗꯤꯁꯅꯦꯜ ꯁꯤꯁꯇꯦꯝ ꯑꯣꯐ ꯃꯦꯗꯤꯁꯤꯟ ꯑꯁꯤꯕꯨ ꯌꯣꯛꯈꯠꯅꯕꯒꯤ ꯊꯧꯔꯝ ꯂꯧꯈꯠꯂꯛꯂꯤ꯫ ꯃꯇꯝ ꯀꯨꯏꯅꯗꯒꯤ ꯍꯧꯅ Central Council for Research in Yoga and Naturopathy ꯂꯤꯡꯈ꯭ꯔꯦ, department of Ayush ꯂꯩꯈ꯭ꯔꯦ꯫ ꯃꯔꯝ ꯑꯁꯤꯅ ꯍꯥꯏꯔꯤꯕ ꯗꯤꯄꯥꯔꯠꯃꯦꯟꯠ ꯑꯁꯤꯒꯤ ꯃꯈꯥ ꯇꯥꯅ 2006ꯇ ꯑꯁꯥꯝ ꯅꯠꯇ ꯅꯠꯇꯅ ꯚꯥꯔꯠꯀꯤ ꯃꯐꯝ ꯈꯨꯗꯤꯡꯃꯛꯇ ꯅꯦꯆꯔꯣꯄꯦꯊꯤ ꯄ꯭ꯔꯦꯛꯇꯤꯁ ꯇꯧꯗꯨꯅ ꯂꯩꯔꯤꯕ ꯏꯟꯁꯇꯤꯇ꯭ꯌꯨꯁꯅꯦꯜꯂꯤ ꯀ꯭ꯋꯥꯂꯤꯐꯥꯏꯗ ꯑꯣꯏꯕ ꯅꯠꯇ꯭ꯔꯒꯁꯨ ꯅꯣꯟ ꯏꯟꯁꯇꯤꯇ꯭ꯌꯨꯁꯅꯦꯜꯂꯤ, ꯇ꯭ꯔꯦꯗꯤꯁꯅꯦꯜꯂꯤ ꯈꯨꯜꯂꯛꯇ ꯂꯩꯔꯛꯇ ꯃꯁꯥꯒꯤ ꯑꯦꯛꯁꯄꯤꯔꯤꯌꯦꯟꯁꯇꯒꯤ ꯅꯦꯆꯔ ꯀ꯭ꯌꯣꯔꯒꯤ ꯃꯇꯦꯡꯅ ꯃꯤꯑꯣꯏꯕ ꯈꯨꯗꯤꯡꯃꯛꯄꯨ ꯂꯥꯌꯦꯡꯉꯤꯕ ꯇ꯭ꯔꯦꯗꯤꯁꯅꯦꯜ ꯐꯤꯖꯤꯁꯤꯌꯥꯟꯁꯤꯡꯁꯤꯕꯨ ꯔꯤꯀꯛꯅꯥꯏꯖ ꯒꯣꯚꯔꯟꯃꯦꯟꯠꯅ ꯄꯤꯅꯅꯕꯒꯤꯗꯃꯛꯇ A group ꯑꯃꯗꯤ B ꯒ꯭ꯔꯨꯞꯀꯤ ꯔꯦꯖꯤꯁꯇ꯭ꯔꯦꯁꯟ ꯄꯤꯅꯅꯕꯒꯤꯗꯃꯛꯇ ꯅꯣꯇꯤꯐꯤꯀꯦꯁꯟ ꯑꯃ 2006ꯇ ꯗꯤꯄꯥꯔꯠꯃꯦꯟꯠ ꯑꯣꯐ ꯑꯥꯌꯨꯁꯅ ꯚꯥꯔꯠꯀꯤ ꯂꯩꯔꯤꯕ ꯁ꯭ꯇꯦꯠ ꯈꯨꯗꯤꯡꯃꯛꯀꯤ ꯍꯦꯜꯊ ꯁꯦꯀ꯭ꯔꯦꯇꯔꯤꯗ ꯊꯥꯈꯤꯕꯅꯤ꯫ ꯍꯥꯏꯔꯤꯕ ꯑꯣꯔꯗꯔ ꯑꯁꯤꯕꯨ ꯏꯀꯥꯏ ꯈꯨꯝꯅꯗꯨꯅ ꯋꯦꯁ ꯕꯦꯡꯒꯜ, ꯀꯔꯅꯥꯇꯀꯥ, ꯀꯦꯔꯂꯥ, ꯑꯟꯙ꯭ꯔ ꯄ꯭ꯔꯗꯦꯁ ꯑꯃꯗꯤ ꯃꯙ꯭ꯌ ꯄ꯭ꯔꯗꯦꯁꯅ ꯅꯦꯆꯔꯣꯄꯦꯊꯤ ꯕꯣꯔꯗ ꯑꯣꯐ ꯃꯦꯗꯤꯁꯤꯟꯁ ꯁꯦꯝꯗꯨꯅ ꯅꯦꯆꯔꯣꯄꯦꯊꯤ ꯄ꯭ꯔꯦꯛꯇꯤꯁ ꯇꯧꯕ ꯃꯤꯑꯣꯏꯁꯤꯡꯕꯨ ꯔꯦꯖꯤꯁꯇ꯭ꯔꯦꯁꯟ ꯄꯤꯗꯨꯅ ꯑꯃꯗꯤ ꯃꯐꯝꯁꯤꯡꯗꯨꯗ ꯅꯦꯆꯔꯣꯄꯦꯊꯤꯒꯤ ꯆꯍꯤ 4.5ꯒꯤ ꯀꯣꯂꯦꯖ ꯂꯤꯡꯗꯨꯅ, ꯃꯦꯗꯤꯀꯦꯜ ꯀꯣꯂꯦꯖ ꯂꯤꯡꯗꯨꯅ ꯑꯃꯗꯤ ꯏꯟꯁꯇꯤꯇ꯭ꯌꯨꯁꯟ ꯀꯌꯥ ꯂꯤꯡꯗꯨꯅ ꯅꯦꯆꯔꯣꯄꯦꯊꯤꯕꯨ ꯇꯝꯕꯇ ꯅꯠꯇꯅ ꯔꯤꯁꯔꯆ ꯑꯃꯗꯤ ꯁꯟꯗꯣꯛꯄꯒꯤ ꯊꯕꯛ ꯊꯧꯔꯝ ꯀꯌꯥ ꯄꯥꯡꯊꯣꯛꯏ꯫ ꯑꯗꯨꯕꯨ ꯑꯁꯥꯝꯗꯗꯤ ꯍꯥꯏꯔꯤꯕ ꯊꯧꯑꯣꯡ ꯑꯁꯤ ꯃꯇꯝ ꯀꯨꯏꯅꯗꯒꯤ ꯑꯣꯔꯗꯔ ꯂꯩꯔꯕꯁꯨ ꯄꯥꯏꯈꯠꯇꯕ ꯎꯏ꯫ ꯍꯟꯗꯛꯇ ꯑꯁꯥꯝꯒꯤ ꯍꯥꯟꯅꯅ ꯆꯤꯐ ꯃꯤꯅꯤꯁꯇꯔ ꯑꯣꯏꯔꯝꯕ ꯑꯣꯅꯔꯦꯕꯜ ꯑꯩꯈꯣꯏꯒꯤ ꯁꯔꯕꯥꯅꯟꯗ ꯁꯣꯅꯣꯋꯥꯜꯖꯤꯅ ꯑꯥꯌꯨꯁꯀꯤ ꯃꯤꯅꯤꯁꯇꯔ ꯑꯣꯏꯔꯛꯄ ꯑꯁꯤꯗ ꯑꯁꯥꯝꯗꯁꯨ ꯍꯥꯏꯔꯤꯕ ꯅꯦꯆꯔꯣꯄꯦꯊꯤꯒꯤ ꯄ꯭ꯔꯦꯛꯇꯤꯁꯅꯔꯁ ꯕꯣꯔꯗ ꯑꯃ ꯌꯥꯡꯅ ꯁꯦꯝꯅꯅꯕꯒꯤꯗꯃꯛꯇ ꯑꯩꯍꯥꯛꯅ ꯇ꯭ꯔꯤꯅꯃꯨꯜ ꯀꯣꯡꯒ꯭ꯔꯦꯁꯀꯤ ꯃꯥꯏꯀꯩꯗꯒꯤ ꯃꯦꯃꯣꯔꯦꯟꯗꯝ ꯑꯃ ꯀꯁꯥꯔꯒꯤ ꯗꯤꯄꯨꯇꯤ ꯀꯃꯤꯁꯅꯔꯒꯤ ꯃꯥꯏꯀꯩꯗꯒꯤ ꯑꯩꯍꯥꯛꯅ ꯁꯕꯃꯤꯠ ꯇꯧꯖꯈ꯭ꯔꯦ꯫ ꯀꯣꯚꯤꯗꯀꯤ ꯑꯅꯤꯁꯨꯕ ꯋꯦꯕ ꯑꯁꯤꯅ ꯃꯇꯝ ꯁꯥꯡꯅ ꯂꯩꯕꯅ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯂꯩꯔꯤꯕ ꯕ꯭ꯂꯗ ꯕꯦꯡꯛꯁꯤꯡꯗ ꯏꯒꯤ ꯑꯋꯥꯕ ꯃꯥꯌꯣꯛꯅꯔꯤꯕ ꯑꯁꯤꯒꯤ ꯌꯦꯡꯂꯗꯨꯅ ꯑꯥꯒꯁꯀꯤ 13, 14 ꯑꯃꯁꯨꯡ 16ꯇ ꯚꯣꯂꯨꯟꯇꯔꯤ ꯕ꯭ꯂꯗ ꯗꯣꯅꯦꯁꯟ ꯄꯥꯡꯊꯣꯛꯂꯒꯅꯤ ꯍꯥꯏꯅ Helping Hands for People Manipur, HHPMꯒꯤ secretary Premjit ꯃꯣꯏꯔꯥꯡꯊꯦꯝꯅ ꯐꯣꯡꯗꯣꯔꯛꯂꯤ꯫ ꯅꯤꯡꯁꯤꯡꯕ ꯌꯥꯏ, Helping Hands for People Manipur, HHPMꯅ ꯀꯅꯥ ꯂꯩꯖꯗ꯭ꯔꯕ ꯑꯃꯗꯤ ꯂꯥꯌꯦꯡꯗꯨꯅ ꯂꯩꯔꯤꯕ ꯑꯋꯥꯕ ꯅꯪꯂꯤꯕ ꯄꯦꯁꯦꯟꯠꯁꯤꯡꯗ ꯃꯇꯦꯡ ꯄꯥꯡꯗꯨꯅ ꯂꯥꯛꯂꯤ ꯍꯥꯏꯔꯤ꯫ ꯀꯣꯚꯤꯗ-19ꯒꯤ ꯁꯦꯀꯦꯟ ꯋꯦꯕꯀꯤ ꯂꯣꯛꯗꯥꯎꯟ ꯑꯁꯤ ꯃꯇꯝ ꯁꯥꯡꯅ ꯊꯝꯈꯤꯕꯅ ꯃꯔꯝ ꯑꯣꯏꯔꯒ ꯃꯅꯤꯄꯨꯔꯗ ꯂꯩꯔꯤꯕ ꯇꯣꯉꯥꯟ ꯇꯣꯉꯥꯟꯕ ꯕ꯭ꯂꯗ ꯕꯦꯡꯛꯁꯤꯡ, ꯍꯥꯏꯕꯗꯤ ꯔꯤꯝꯁ, ꯖꯦꯅꯤꯝꯁ ꯑꯃꯗꯤ ꯁꯤꯖꯥ ꯍꯣꯁꯄꯤꯇꯥꯜꯒꯤ ꯕ꯭ꯂꯗ ꯕꯦꯡꯛꯁꯤꯡꯗ ꯁꯤꯚꯤꯌꯔ ꯕ꯭ꯂꯗ ꯁꯣꯔꯇꯦꯖ ꯂꯩꯔꯦ꯫ ꯃꯔꯝ ꯑꯁꯤꯅ ꯇꯣꯉꯥꯟ ꯇꯣꯉꯥꯟꯕ ꯂꯥꯌꯦꯡꯒꯤꯗꯃꯛꯇ ꯍꯣꯁꯄꯤꯇꯥꯜꯁꯤꯡꯗ ꯑꯦꯗꯃꯤꯠ ꯇꯧꯗꯨꯅ ꯂꯩꯔꯤꯕ ꯄꯦꯁꯦꯟꯠ ꯀꯌꯥ ꯑꯋꯥꯕ ꯃꯥꯌꯣꯛꯅꯔꯤ꯫ ꯍꯥꯏꯔꯤꯕ ꯑꯋꯥꯕꯁꯤꯡ ꯑꯁꯤ ꯈꯔꯗ ꯑꯣꯏꯔꯕꯁꯨ ꯀꯣꯛꯅꯅꯕ ꯍꯥꯏꯗꯨꯅ ꯍꯦꯜꯄꯤꯡ ꯍꯦꯟꯁ ꯐꯣꯔ ꯄꯤꯄꯜ ꯃꯅꯤꯄꯨꯔꯅ ꯚꯣꯂꯨꯟꯇꯔꯤ ꯕ꯭ꯂꯗ ꯗꯣꯅꯦꯁꯟ ꯀꯦꯝꯞ ꯃꯌꯥꯝ ꯑꯃ ꯁꯤꯟꯖꯒꯗꯧꯔꯤ꯫ ꯑꯍꯥꯟꯕꯒꯤ ꯑꯣꯏꯅ ꯑꯣꯒꯁꯀꯤ ꯇꯥꯡ 13, ꯄꯦꯇ꯭ꯔꯣꯏꯇꯤꯛ ꯗꯦꯒ ꯃꯔꯤ ꯂꯩꯅꯅ ꯔꯤꯝꯁꯇ ꯕ꯭ꯂꯗ ꯗꯣꯅꯦꯁꯟ ꯀꯦꯝꯞ ꯁꯤꯟꯖꯒꯅꯤ꯫ ꯃꯁꯤꯒꯤ ꯃꯈꯥ ꯇꯥꯔꯛꯄꯗ ꯑꯣꯒꯁꯀꯤ ꯇꯥꯡ 14ꯗ ꯖꯦꯅꯤꯝꯁꯇ ꯁꯤꯟꯖꯒꯅꯤ꯫ ꯑꯗꯨꯒ ꯑꯔꯣꯏꯕ ꯑꯣꯏꯅ ꯁꯤꯖꯥ ꯍꯣꯁꯄꯤꯇꯥꯜꯗ ꯑꯣꯒꯁꯀꯤ ꯇꯥꯡ 16, ꯍꯥꯏꯕꯗꯤ ꯅꯤꯡꯊꯧꯀꯥꯕ ꯅꯨꯃꯤꯠ ꯑꯁꯤꯗ ꯚꯣꯂꯨꯟꯇꯔꯤ ꯕ꯭ꯂꯗ ꯗꯣꯅꯦꯁꯟ ꯀꯦꯝꯞ ꯁꯤꯟꯖꯒꯗꯧꯔꯤ꯫ ꯑꯁꯥꯝꯒꯤ ꯌꯥꯏꯐ ꯌꯨꯝꯕꯥꯜ ꯂꯣꯏꯁꯪꯅ ꯄꯨꯊꯣꯛꯈꯤꯕ ꯀꯣꯚꯤꯗ-19 ꯕꯨꯂꯦꯇꯤꯟꯒꯤ ꯄꯥꯎ ꯃꯇꯨꯡ ꯏꯟꯅ, ꯉꯔꯥꯡ ꯃꯤꯑꯣꯏ 935ꯒꯤ ꯃꯁꯥꯗ ꯀꯣꯚꯤꯗ-19 ꯄꯣꯖꯤꯇꯤꯚ ꯑꯣꯏꯕ ꯊꯦꯡꯅꯈꯤ꯫ ꯄꯣꯖꯤꯇꯤꯚ ꯑꯣꯏꯕꯒꯤ ꯆꯥꯡ ꯆꯥꯗ 0.84 ꯑꯣꯏꯔꯤ꯫ ꯑꯁꯥꯝꯗ ꯉꯔꯥꯡ ꯃꯤꯑꯣꯏ 17 ꯂꯥꯏꯆꯠ ꯑꯁꯤꯅ ꯂꯩꯈꯤꯗꯕꯒ ꯂꯣꯏꯅꯅ ꯂꯩꯈꯤꯗꯕꯒꯤ ꯑꯄꯨꯟꯕ ꯃꯁꯤꯡ 5451 ꯁꯨꯈ꯭ꯔꯦ꯫ ꯃꯅꯤꯄꯨꯔꯒꯤ ꯍꯛꯁꯦꯜ ꯂꯣꯏꯁꯪꯅ ꯊꯣꯛꯄ ꯄꯥꯎ ꯃꯇꯨꯡ ꯏꯟꯅ, ꯃꯤꯑꯣꯏ 697ꯀꯤ ꯃꯁꯥꯗ ꯉꯔꯥꯡ ꯀꯣꯚꯤꯗ-19 ꯄꯣꯖꯤꯇꯤꯚ ꯑꯣꯏꯕ ꯊꯦꯡꯅꯈ꯭ꯔꯦ꯫ ꯂꯥꯏꯆꯠ ꯑꯁꯤꯗꯒꯤ ꯃꯤꯑꯣꯏ 690 ꯐꯗꯨꯅ ꯍꯟꯈ꯭ꯔꯦ꯫ ꯂꯥꯌꯦꯡ ꯆꯠꯊꯗꯨꯅ ꯂꯩꯔꯤꯕ ꯑꯦꯛꯇꯤꯚ ꯀꯦꯁꯀꯤ ꯃꯁꯤꯡꯅ 6,835ꯅꯤ꯫ ꯃꯅꯤꯄꯨꯔꯗ ꯉꯔꯥꯡ ꯂꯥꯏꯆꯠ ꯑꯁꯤꯅ ꯃꯤꯑꯣꯏ ꯃꯥꯄꯟ ꯂꯩꯈꯤꯗꯕꯒ ꯂꯣꯏꯅꯅ ꯑꯄꯨꯟꯕ ꯂꯩꯈꯤꯗꯕꯒꯤ ꯃꯁꯤꯡ 1,683 ꯁꯨꯈ꯭ꯔꯦ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯉꯁꯤ ꯑꯥꯒꯁꯀꯤ ꯇꯥꯡ 13, ꯃꯅꯤꯄꯨꯔ ꯑꯃꯁꯨꯡ ꯃꯄꯥꯟ ꯃꯅꯤꯄꯨꯔꯒꯤ ꯃꯐꯝ ꯃꯐꯝꯗ ꯑꯊꯧꯕꯁꯤꯡꯒꯤ ꯅꯨꯃꯤꯠ ꯄꯥꯡꯊꯣꯛꯅꯔꯤ꯫ ꯕꯔꯥꯛ ꯇꯝꯄꯥꯛꯀꯤ ꯃꯐꯝ ꯃꯐꯝꯗꯁꯨ ꯉꯁꯤ ꯑꯊꯧꯕꯁꯤꯡꯒꯤ ꯃꯐꯝꯗ ꯍꯩꯀꯠ ꯂꯩꯀꯠ ꯇꯝꯂꯤ꯫ ꯒꯧꯍꯥꯇꯤꯗ ꯄꯥꯡꯊꯣꯛꯈꯤꯕ ꯆꯤꯡ ꯂꯦꯝꯂꯕ ꯊꯧꯔꯝ ꯑꯃꯗ ꯇꯣꯀꯤꯌꯣ ꯑꯣꯂꯤꯝꯄꯤꯛꯇ ꯁꯦꯟꯖꯦꯡꯒꯤ ꯇꯀꯃꯥꯟ ꯂꯧꯔꯛꯈ꯭ꯔꯕꯤ ꯂꯚꯂꯤꯅꯥ ꯕꯣꯔꯒꯣꯍꯥꯏꯕꯨ ꯇꯔꯥꯝꯅ ꯑꯣꯛꯈ꯭ꯔꯦ꯫ ꯖꯣꯔꯥꯒꯨꯜ ꯌꯨꯊ ꯑꯣꯔꯒꯅꯥꯏꯖꯦꯁꯟ ꯑꯃꯁꯨꯡ ꯂꯧꯃꯤ ꯂꯨꯞ ꯑꯁꯥꯝꯅ ꯁꯤꯜ ꯂꯥꯡꯗꯨꯅ ꯂꯧ ꯂꯤꯡꯕ ꯍꯤꯗꯥꯟꯅꯕꯒꯤ ꯊꯧꯔꯝ ꯄꯥꯡꯊꯣꯛꯈ꯭ꯔꯦ꯫ ꯑꯁꯥꯝꯗꯁꯨ ꯅꯦꯆꯔꯣꯄꯦꯊꯤ ꯄ꯭ꯔꯦꯛꯇꯤꯁꯅꯔꯁ ꯔꯦꯖꯤꯁꯇ꯭ꯔꯦꯁꯟ ꯕꯣꯔꯗ ꯑꯃ ꯁꯦꯝꯕꯤꯅꯕ ꯇꯛꯁꯤꯟꯈ꯭ꯔꯦ꯫ ꯑꯥꯒꯁꯀꯤ 13, 14 ꯑꯃꯁꯨꯡ 16ꯇ ꯚꯣꯂꯨꯟꯇꯔꯤ ꯕ꯭ꯂꯗ ꯗꯣꯅꯦꯁꯟ ꯄꯥꯡꯊꯣꯛꯂꯒꯅꯤ ꯑꯃꯁꯨꯡ ꯑꯁꯥꯝꯗ ꯉꯔꯥꯡ ꯅꯧꯅ ꯃꯤꯑꯣꯏ 935ꯒꯤ ꯃꯁꯥꯗ ꯀꯣꯚꯤꯗꯀꯤ ꯑꯅꯧꯕ ꯀꯦꯁ ꯊꯦꯡꯅꯈ꯭ꯔꯦ꯫ ꯂꯥꯏꯆꯠ ꯑꯁꯤꯅ ꯄꯣꯖꯤꯇꯤꯚ ꯑꯣꯏꯕꯒꯤ ꯆꯥꯡ ꯆꯥꯗ 0.84 ꯑꯣꯏꯔꯤ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫